ꯑꯍꯥꯟꯕꯗ ꯃꯔꯨꯑꯣꯏꯕ ꯄꯥꯎ ꯑꯃ ꯑꯣꯏꯅ, ꯀꯨꯀꯤ ꯃꯤꯂꯤꯇꯦꯟꯁꯤꯡꯅ ꯂꯪꯃꯩꯗꯣꯡ, ꯇꯦꯖꯄꯨꯔ ꯑꯃꯁꯨꯡ ꯂꯥꯏꯃꯅꯥꯏ ꯌꯧꯁꯤꯜꯂꯛꯇꯨꯅ ꯑꯀꯟꯕ ꯃꯑꯣꯡꯗ ꯅꯣꯡꯃꯩ ꯀꯥꯞꯁꯤꯜꯂꯛꯈ꯭ꯔꯦ ꯍꯥꯏꯔꯤ꯫ ꯍꯥꯏꯔꯤꯕ ꯑꯁꯤ ꯀꯛꯆꯤꯡ ꯗꯤꯁꯇ꯭ꯔꯤꯛꯀꯤ ꯃꯅꯨꯡ ꯆꯟꯅ ꯍꯤꯌꯥꯡꯂꯝ ꯑꯃꯁꯨꯡ ꯋꯥꯏꯈꯣꯡ ꯄꯨꯂꯤꯁꯀꯤ ꯖꯨꯔꯤꯁꯗꯤꯛꯁꯟ ꯃꯅꯨꯡꯗ ꯂꯩꯔꯤꯕ ꯋꯥꯕꯒꯥꯏ ꯂꯝꯈꯥꯏꯗꯒꯤꯅ ꯁꯨꯒꯅꯨ ꯇꯥꯕ ꯂꯝꯕꯤ ꯄꯔꯤꯡꯒꯤ ꯂꯪꯃꯩꯗꯣꯡ ꯃꯃꯥꯡ ꯂꯩꯀꯥꯏ ꯑꯃꯁꯨꯡ ꯇꯦꯖꯄꯨꯔ ꯌꯥꯎꯅ ꯂꯥꯏꯃꯅꯥꯏꯗ ꯂꯩꯕ ꯃꯤꯇꯩ ꯈꯨꯜꯁꯤꯡ ꯇꯝꯅ ꯀꯨꯀꯤ ꯇꯦꯔꯣꯔꯤꯁꯁꯤꯡꯅ ꯅꯣꯡꯃꯩ ꯀꯥꯞꯁꯤꯜꯂꯛꯇꯨꯅ ꯂꯥꯟꯗꯥꯔꯛꯄꯗꯒꯤ ꯈꯨꯜ ꯉꯥꯛꯄꯁꯤꯡꯅꯁꯨ ꯍꯟꯗꯨꯅ ꯈꯨꯠ ꯊꯣꯛꯅꯈ꯭ꯔꯦ ꯍꯥꯏꯅꯁꯨ ꯄꯥꯎ ꯑꯁꯤꯅ ꯄꯜꯂꯤ꯫ ꯍꯥꯏꯔꯤꯕ ꯊꯧꯗꯣꯛ ꯑꯁꯤ ꯉꯔꯥꯡ ꯅꯨꯃꯤꯗꯥꯡ ꯄꯨꯡ 8ꯃꯨꯛ ꯇꯥꯔꯛꯄꯗ ꯊꯣꯛꯈꯤꯕꯅꯤ ꯍꯥꯏꯔꯤ꯫ ꯂꯣꯏꯅꯅ ꯂꯪꯃꯩꯗꯣꯡ ꯃꯃꯥꯡ ꯂꯧꯀꯣꯜ ꯈꯜꯂꯒ ꯂꯩꯔꯤꯕ ꯃꯐꯝ ꯑꯗꯨꯒꯤ ꯃꯤꯌꯥꯝꯅ ꯂꯪꯃꯩꯗꯣꯡ ꯃꯃꯥꯡ ꯆꯤꯡ ꯍꯥꯏꯔꯒꯁꯨ ꯈꯪꯅꯕ ꯂꯩꯃꯇꯣꯜ ꯆꯤꯡꯁꯥꯡ ꯄꯔꯦꯡꯗꯒꯤ ꯅꯣꯡꯃꯩ ꯀꯥꯞꯁꯤꯟꯕ ꯍꯧꯔꯛꯈꯤꯕꯅꯤ ꯍꯥꯏꯅꯁꯨ ꯄꯥꯎ ꯑꯁꯤꯅ ꯃꯈꯥ ꯇꯥꯅ ꯄꯜꯂꯤ꯫ ꯃꯅꯤꯄꯨꯔ ꯇꯣꯞ ꯆꯦꯅꯦꯜ ꯃꯥꯏꯀꯩꯗꯒꯤ ꯃꯔꯨꯑꯣꯏꯕ ꯏ-ꯄꯥꯎꯁꯤꯡ ꯃꯌꯥꯝꯅ ꯈꯔ ꯊꯝꯖꯔꯤ꯫ ꯑꯍꯥꯟꯕꯗ, ꯏꯃꯥ ꯇ꯭ꯔꯁꯅ ꯁꯦꯜꯒꯤ ꯃꯇꯦꯡ ꯈꯨꯠꯁꯤꯟꯅꯈ꯭ꯔꯦ꯫ ꯃꯃꯥꯡ ꯆꯍꯤꯒꯤ ꯃꯦ 3ꯗꯒꯤ ꯍꯧꯔꯒ ꯀꯨꯀꯤ ꯅꯥꯔꯀꯣ ꯇꯦꯔꯣꯔꯤꯁꯁꯤꯡꯅ ꯑꯀꯟꯕ ꯃꯑꯣꯡꯗ ꯂꯥꯟꯗꯥꯔꯛꯄꯗꯒꯤ ꯂꯥꯏꯕꯛ ꯊꯤꯕ ꯅꯪꯈ꯭ꯔꯕ ꯃꯤꯑꯣꯏꯁꯤꯡꯒꯤ ꯏꯃꯨꯡ ꯃꯅꯨꯡꯗ Egalitarians Manipur of the Ultras Trust, ꯏꯃꯥ ꯇ꯭ꯔꯁꯅ ꯁꯦꯜꯒꯤ ꯃꯇꯦꯡ ꯄꯤꯕꯒꯤ ꯊꯕꯛ ꯃꯈꯥ ꯆꯠꯊꯔꯛꯄ ꯑꯣꯏꯅ ꯉꯁꯤꯁꯨ ꯂꯥꯏꯕꯛ ꯊꯤꯕ ꯊꯧꯗꯣꯛ ꯑꯃꯗ ꯂꯩꯈꯤꯗ꯭ꯔꯕ ꯅꯤꯡꯊꯧꯈꯣꯡꯗꯒꯤ ꯅꯤꯡꯊꯧꯖꯝ ꯅꯕꯗꯤꯞ ꯑꯃꯗꯤ ꯑꯣꯏꯅꯥꯝ ꯃꯅꯤꯇꯣꯝꯕꯒꯤ ꯃꯆꯥꯁꯤꯡꯗ ꯃꯍꯩ ꯃꯁꯤꯡ ꯇꯝꯕꯒꯤ ꯁ꯭ꯄꯣꯟꯁꯔꯁꯤꯞ ꯑꯣꯏꯅ ꯁꯦꯜꯒꯤ ꯃꯇꯦꯡ ꯈꯨꯠꯁꯤꯟꯅꯈ꯭ꯔꯦ꯫ ꯇꯦꯡꯕꯥꯡ ꯑꯁꯤ ꯈꯨꯠꯁꯤꯟꯅꯈꯤꯕ ꯑꯗꯨꯒ ꯃꯔꯤ ꯂꯩꯅꯅ ꯇ꯭ꯔꯁ ꯑꯁꯤꯒꯤ ꯇ꯭ꯔꯁꯇꯤ ꯃꯦꯝꯕꯔ ꯑꯃꯅ ꯐꯣꯡꯗꯣꯔꯛꯈꯤꯕꯗ, ꯅꯤꯡꯊꯧꯖꯝ ꯅꯕꯗꯤꯞꯀꯤ ꯃꯆꯥ ꯑꯍꯨꯝ ꯑꯗꯨꯒ ꯑꯣꯏꯅꯥꯝ ꯃꯅꯤꯇꯣꯝꯕꯒꯤ ꯃꯆꯥ ꯑꯃ ꯂꯩꯍꯧꯔꯤ꯫ ꯅꯤꯡꯊꯧꯖꯝ ꯅꯕꯗꯤꯞꯀꯤ ꯃꯆꯥꯅꯨꯄꯤ ꯑꯍꯨꯝ ꯃꯣꯅꯤꯀꯥꯗ ꯊꯥ ꯈꯨꯗꯤꯡꯒꯤ ꯂꯨꯄꯥ 6,000 ꯇ꯭ꯔꯁ ꯑꯁꯤꯒꯤ ꯈꯨꯠꯊꯥꯡꯗ ꯀꯛꯆꯤꯡꯗꯒꯤ ꯕꯦꯅꯤꯇꯥ ꯅꯥꯎꯔꯦꯝ IRSꯅ ꯈꯨꯠꯁꯤꯟꯅꯈꯤ꯫ ꯇ꯭ꯔꯁ ꯑꯁꯤꯒꯤ ꯈꯨꯠꯊꯥꯡꯗ ꯄꯨꯖꯥ ꯆꯥꯎꯍꯟꯅ ꯃꯣꯅꯤꯀꯥꯒꯤ ꯃꯅꯥꯎꯅꯨꯄꯤ ꯆꯥꯎꯕ ꯆꯅꯨꯗ ꯊꯥꯒꯤ ꯑꯣꯏꯅ ꯂꯨꯄꯥ 5,000 ꯑꯃꯗꯤ ꯔꯥꯍꯨꯜ ꯕꯦꯅꯔꯖꯤꯅ ꯃꯣꯅꯤꯀꯥꯒꯤ ꯃꯄ꯭ꯋꯥꯅꯨꯄꯥ ꯅꯣꯡꯂꯦꯟꯈꯣꯝꯕꯗ ꯊꯥꯒꯤ ꯑꯣꯏꯅ ꯂꯨꯄꯥ 3,000 ꯈꯨꯠꯁꯤꯟꯅꯈꯤ꯫ ꯉꯁꯥꯏꯒꯤ ꯌꯨꯝ ꯏꯪꯈꯣꯜ ꯂꯩꯖꯗ꯭ꯔꯕ ꯏꯃꯨꯡ ꯑꯁꯤꯅ ꯃꯃꯥꯒ ꯑꯉꯥꯡ ꯑꯍꯨꯝꯒ ꯂꯩꯀꯥꯏꯒꯤ ꯃꯤꯅꯨꯡꯁꯤ ꯆꯥꯎꯕ ꯃꯤꯑꯣꯏ ꯑꯃꯒꯤ ꯌꯨꯝꯗ ꯆꯪꯗꯨꯅ ꯄꯨꯟꯁꯤꯒꯤ ꯅꯣꯡꯗꯝ ꯉꯥꯏꯗꯨꯅ ꯂꯩꯔꯤ꯫ ꯂꯣꯏꯅꯅ ꯅꯤꯡꯊꯧꯈꯣꯡꯗꯒꯤ ꯂꯩꯈꯤꯗ꯭ꯔꯕ ꯑꯣꯏꯅꯥꯝ ꯃꯅꯤꯇꯣꯝꯕꯒꯤ ꯃꯆꯥꯅꯨꯄꯤ ꯑꯣꯏꯅꯥꯝ ꯃꯉꯥꯂꯩꯕꯤꯗꯤ ꯅꯣꯏꯗꯥ UPꯗꯒꯤ DSDR ꯏꯟꯗꯤꯌꯥꯒꯤ ꯆꯤꯐ ꯄ꯭ꯔꯣꯒ꯭ꯔꯥꯝ ꯁꯨꯅꯤꯜ ꯃꯍꯟꯊꯤꯅ ꯆꯍꯤ 5 ꯁꯨꯞꯅ ꯄꯤꯒꯗꯕ ꯐꯥꯏꯅꯥꯟꯁꯤꯌꯦꯜ ꯁꯄꯣꯔꯠꯀꯤ ꯑꯍꯥꯟꯕ ꯊꯥ ꯑꯁꯤꯒꯤ ꯁꯦꯟꯐꯝ ꯂꯨꯄꯥ 5,000 ꯏꯃꯥ ꯇ꯭ꯔꯁꯀꯤ ꯈꯨꯠꯊꯥꯡꯗ ꯉꯁꯤꯗꯒꯤ ꯈꯨꯠꯁꯤꯟꯅꯕ ꯍꯧꯈ꯭ꯔꯦ꯫ ꯅꯤꯡꯊꯧꯖꯝ ꯅꯕꯗꯤꯞꯀꯤ ꯃꯆꯥꯁꯤꯡꯒꯤ ꯑꯣꯏꯅꯗꯤ ꯑꯍꯥꯟꯕꯒꯤ ꯑꯣꯏꯅ ꯊꯥ ꯈꯨꯗꯤꯡꯒꯤ ꯄꯤꯒꯗꯕ ꯐꯥꯏꯅꯥꯟꯁꯤꯌꯦꯜ ꯁꯄꯣꯔꯠ ꯑꯁꯤ ꯆꯍꯤ ꯑꯃ ꯆꯨꯞꯅ ꯄꯤꯒꯗꯕꯅꯤ꯫ ꯆꯍꯤ ꯁꯥꯡꯊꯅꯕ ꯑꯃꯗꯤ ꯃꯈꯥ ꯇꯥꯅ ꯄꯤꯅꯕꯁꯨ ꯇ꯭ꯔꯁ ꯑꯁꯤꯅ ꯍꯣꯠꯅꯈꯤꯒꯅꯤ ꯍꯥꯏꯔꯤ꯫ ꯄꯟꯕ ꯌꯥꯕꯗꯤ ꯇ꯭ꯔꯁ ꯑꯁꯤꯅ ꯍꯧꯖꯤꯛ ꯐꯥꯎꯕꯗ ꯏꯔꯥꯡ ꯑꯁꯤꯒꯤ ꯆꯩꯊꯦꯡ ꯅꯪꯂꯕ ꯑꯉꯥꯡ 43ꯗ ꯁꯦꯜꯒꯤ ꯃꯇꯦꯡ ꯄꯤꯈ꯭ꯔꯦ꯫ ꯂꯣꯏꯅꯅ ꯊꯥ ꯑꯁꯤꯒꯤ 30ꯗ ꯏꯃꯥ ꯇ꯭ꯔꯁꯅ ꯁꯤꯟꯗꯨꯅ ꯊꯥꯎ ꯒ꯭ꯔꯥꯎꯟꯗ Irabot Day cum Solidarity to Brave Heart ꯍꯥꯏꯅ ꯃꯤꯡꯊꯣꯟꯗꯨꯅ ꯍꯩꯀꯠ ꯂꯩꯀꯠ ꯇꯝꯕꯒꯤ ꯊꯧꯔꯝ ꯑꯃ ꯄꯥꯡꯊꯣꯛꯀꯗꯧꯔꯤꯕꯁꯤꯗ ꯃꯤꯌꯥꯝꯅ ꯁꯔꯨꯛ ꯌꯥꯕꯤꯌꯨ ꯍꯥꯏꯅ ꯇ꯭ꯔꯁ ꯑꯁꯤꯒꯤ ꯃꯥꯏꯀꯩꯗꯒꯤ ꯄꯥꯎꯖꯦꯜ ꯄꯤꯔꯛꯂꯤ꯫ ꯑꯃꯔꯣꯝꯗꯅ ꯇꯦꯡꯕꯥꯡ ꯂꯨꯞꯅ ꯂꯨꯄꯥ 18,000 ꯃꯇꯦꯡ ꯄꯥꯡꯈ꯭ꯔꯦ꯫ ꯍꯧꯖꯤꯛ ꯍꯧꯖꯤꯛ ꯍꯥꯔꯠꯀꯤ ꯑꯔꯨꯕ ꯑꯅꯥꯕ ꯑꯃꯅ ꯅꯥꯕꯗꯒꯤ ꯂꯥꯌꯦꯡꯅꯕ ꯍꯣꯠꯅꯕꯗ ꯁꯦꯜ ꯊꯨꯝꯒꯤ ꯑꯆꯧꯕ ꯑꯋꯥꯕ ꯑꯃ ꯃꯥꯌꯣꯛꯅꯗꯨꯅ ꯂꯩꯔꯤꯕ ꯏꯝꯐꯥꯜ ꯏꯁꯀꯤ ꯅꯤꯉꯣꯝꯊꯣꯡ ꯀꯤꯔꯇꯅꯥꯄꯅꯨꯡꯗꯒꯤ ꯁꯅꯥꯕꯝ ꯕꯪꯀꯤꯝ ꯆꯟꯗ꯭ꯔ, ꯆꯍꯤ 23, ꯑꯄꯣꯛꯄ ꯑꯦꯁ ꯂꯣꯀꯦꯁꯣꯔ ꯑꯃꯁꯨꯡ ꯑꯄꯣꯛꯄꯤ ꯄꯨꯁꯄꯥꯔꯥꯅꯤꯗ ꯉꯁꯤ ꯇꯦꯡꯕꯥꯡ ꯂꯨꯞꯀꯤ ꯊꯧꯃꯤꯁꯤꯡꯅ ꯁꯦꯜ ꯑꯣꯏꯅ ꯂꯨꯄꯥ 14,000 ꯇꯦꯡꯕꯥꯡ ꯄꯤꯈ꯭ꯔꯦ ꯍꯥꯏꯔꯤ꯫ ꯇꯦꯡꯕꯥꯡꯒꯤ ꯁꯦꯟꯐꯝ ꯑꯗꯨ ꯇꯦꯡꯕꯥꯡ ꯂꯨꯞꯀꯤ ꯊꯧꯃꯤꯁꯤꯡꯅ ꯑꯉꯝ ꯑꯉꯝꯕ ꯁꯦꯜ ꯈꯥꯏꯒꯠꯅꯔꯒ ꯐꯪꯂꯛꯄ ꯁꯦꯟꯐꯝꯅꯤ꯫ ꯉꯁꯤꯒꯤ ꯇꯦꯡꯕꯥꯡ ꯁꯦꯜ ꯑꯗꯨ ꯈꯨꯠꯁꯤꯟꯅꯔꯗꯨꯅ ꯇꯦꯡꯕꯥꯡ ꯂꯨꯞꯀꯤ ꯊꯧꯃꯤ ꯑꯃꯁꯨ ꯑꯣꯏꯔꯤꯕ ꯃꯔꯤꯁꯨꯕ IRBꯒꯤ ꯑꯦꯁꯤꯁꯇꯦꯟꯠ ꯀꯃꯥꯟꯗꯦꯟꯠ ꯄꯨꯌꯝ ꯅꯣꯔꯦꯟ ꯍꯥꯏ, ꯃꯁꯥꯒꯤ ꯆꯍꯤ 23ꯔꯣꯝꯇ ꯉꯥꯏꯔꯤꯕ ꯃꯆꯥꯅꯨꯄꯥꯅ ꯍꯥꯔꯠꯀꯤ ꯑꯔꯨꯕ ꯂꯥꯏꯅꯥ ꯑꯃꯒ ꯁꯥꯒꯣꯟꯅꯗꯨꯅ ꯂꯩꯕꯒꯤ ꯃꯊꯛꯇ ꯃꯈꯣꯏꯅ ꯍꯧꯖꯤꯛ ꯍꯧꯖꯤꯛ ꯂꯩꯅꯔꯤꯕ ꯌꯨꯝ ꯑꯗꯨꯁꯨ ꯏꯁꯤꯡ ꯏꯆꯥꯎꯅ ꯊꯨꯝꯈꯤꯕꯗꯒꯤ ꯐꯛꯂꯥꯡꯒꯤ ꯃꯈꯥ ꯊꯪꯕ ꯁꯔꯨꯛ ꯃꯈꯩ ꯀꯤꯟꯊꯔꯕ ꯏꯍꯥꯡ ꯍꯥꯡꯂꯕ ꯌꯨꯝ ꯑꯃꯗ ꯑꯄꯣꯛꯄ ꯑꯄꯣꯛꯄꯤꯅ ꯀꯞꯅ ꯀꯞꯅ ꯃꯆꯥꯅꯨꯄꯥꯒꯤ ꯂꯥꯌꯦꯡꯅꯕ ꯃꯤꯌꯥꯝꯒꯤ ꯃꯇꯦꯡ ꯅꯠꯇꯅ ꯎꯄꯥꯏ ꯂꯩꯇ꯭ꯔꯦ ꯍꯥꯏꯅ ꯀꯞꯇꯨꯅ ꯂꯩꯕꯒꯤ ꯚꯤꯗꯤꯑꯣ ꯑꯃ ꯁꯣꯁꯤꯌꯦꯜ ꯃꯤꯗꯤꯌꯥꯗ ꯊꯦꯡꯅꯕꯗꯒꯤ ꯇꯦꯡꯕꯥꯡ ꯂꯨꯞꯀꯤ ꯊꯧꯃꯤꯁꯤꯡꯅ ꯏꯃꯨꯡ ꯑꯁꯤꯗ ꯃꯇꯦꯡ ꯄꯥꯡꯅꯕ ꯋꯥꯔꯦꯞ ꯂꯧꯈꯤꯕꯅꯤ ꯍꯥꯏꯈꯤ꯫ ꯕꯪꯀꯤꯝ ꯆꯟꯗ꯭ꯔꯒꯤ ꯑꯄꯣꯛꯄꯤ ꯄꯨꯁꯄꯥꯔꯥꯅꯤꯅ ꯐꯣꯡꯗꯣꯔꯛꯄꯒꯤ ꯃꯇꯨꯡ ꯏꯟꯅ, ꯃꯍꯥꯛꯀꯤ ꯃꯆꯥꯅꯨꯄꯥ ꯑꯗꯨ ꯄꯤꯛꯂꯤꯉꯩ ꯆꯍꯤ 12 ꯁꯨꯕꯗꯒꯤ ꯍꯥꯔꯠꯀꯤ ꯂꯥꯏꯅꯥ ꯅꯥꯔꯦ ꯈꯪꯈꯤ꯫ ꯃꯇꯝ ꯑꯗꯨꯗꯒꯤ ꯍꯧꯅ ꯉꯁꯤ ꯐꯥꯎꯕ ꯁ꯭ꯀꯥꯏ ꯍꯣꯁꯄꯤꯇꯥꯜ, ꯁꯤꯖꯣ ꯍꯣꯁꯄꯤꯇꯥꯜꯅꯆꯤꯡꯕ ꯃꯊꯪ ꯃꯊꯪ ꯂꯥꯌꯦꯡꯂꯨꯔꯦ꯫ ꯍꯧꯖꯤꯛꯅ ꯔꯤꯝꯁꯇ ꯂꯥꯌꯦꯡꯂꯤ꯫ ꯗꯣꯛꯇꯔꯁꯤꯡꯒꯤ ꯄꯥꯎꯇꯥꯛ ꯃꯇꯨꯡ ꯏꯟꯅ ꯃꯦꯖꯔ ꯑꯣꯄꯔꯦꯁꯟ ꯑꯃ ꯇꯧꯕ ꯗꯔꯀꯥꯔ ꯑꯣꯏꯔꯦ꯫ ꯃꯗꯨꯁꯨ ꯃꯅꯤꯄꯨꯔꯒꯤ ꯃꯄꯥꯟ ꯂꯝꯒꯤ ꯂꯥꯌꯦꯡꯁꯪꯗ ꯇꯧꯕ ꯇꯥꯔꯤ꯫ ꯃꯗꯨꯅ ꯂꯨꯄꯥ ꯂꯥꯈ 12ꯗꯒꯤ 15 ꯐꯥꯎꯕꯒꯤ ꯆꯥꯡ ꯆꯪꯂꯕ ꯌꯥꯏ ꯍꯥꯏꯕꯒꯤ ꯂꯥꯏꯕꯛꯇ ꯇꯥꯏꯅꯔꯒ ꯈꯥꯡꯂꯤ ꯍꯥꯏꯕ ꯋꯥꯐꯝ ꯊꯝꯕꯒ ꯂꯣꯏꯅꯅ ꯃꯍꯥꯛꯀꯤ ꯃꯁꯥꯒꯤꯗꯃꯛ ꯇꯦꯡꯕꯥꯡ ꯂꯨꯞꯅ ꯃꯇꯦꯡ ꯄꯥꯡꯕꯤꯔꯛꯄꯁꯤꯒꯤꯗꯃꯛ ꯅꯨꯡꯉꯥꯏꯕ ꯑꯅꯤ ꯁꯨꯗ꯭ꯔꯤ꯫ ꯇꯦꯡꯕꯥꯡ ꯂꯨꯞꯄꯨ ꯁꯦꯝꯕꯤꯕ ꯃꯄꯨꯅ ꯊꯧꯖꯥꯜ ꯄꯤꯁꯅꯨ ꯍꯥꯏꯈꯤ꯫ ꯄꯟꯕ ꯌꯥꯕꯗꯤ, S ꯕꯪꯀꯤꯝꯆꯟꯗ꯭ꯔ ꯃꯈꯥ ꯇꯥꯕ ꯂꯥꯌꯦꯡꯅꯕ ꯊꯥ ꯑꯁꯤꯒꯤ 25ꯗ ꯆꯟꯗꯤꯒꯔꯒꯤꯗꯃꯛ ꯏꯝꯐꯥꯜ ꯊꯥꯗꯣꯛꯂꯒꯅꯤ ꯍꯥꯏꯔꯦꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯑꯇꯦꯟꯕ ꯄꯥꯎ ꯈꯔꯅ, ꯑꯃꯠꯇ ꯑꯣꯏꯕ ꯐꯤꯔꯦꯞ ꯑꯃꯒꯤ ꯃꯈꯥꯗ ꯄꯨꯟꯅ ꯂꯦꯞꯃꯤꯟꯅꯅꯕ ꯍꯥꯏꯕ ꯋꯥꯔꯦꯞ ꯂꯧꯈ꯭ꯔꯦ꯫ ꯅꯣꯡꯄꯣꯛ ꯂꯩꯉꯥꯛ ꯑꯄꯨꯟꯕ ꯅꯨꯄꯤ ꯂꯨꯞ, NLANLꯅ ꯁꯤꯟꯗꯨꯅ ꯅꯣꯡꯃꯒꯤ ꯑꯣꯏꯕ One Day Non Residential Camp ꯑꯃ ꯄꯥꯡꯊꯣꯛꯈꯤꯕꯒ ꯂꯣꯏꯅꯅ ꯑꯃꯠꯇ ꯑꯣꯏꯕ ꯐꯤꯔꯦꯞ ꯑꯃꯒꯤ ꯃꯈꯥꯗ ꯄꯨꯟꯅ ꯂꯦꯞꯃꯤꯟꯅꯕ ꯍꯥꯏꯕ ꯋꯥꯔꯦꯞ ꯂꯧꯔꯦ ꯍꯥꯏꯅ ꯂꯨꯞ ꯑꯁꯤꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯁꯤꯅ ꯍꯥꯏ, ꯊꯧꯔꯝ ꯑꯁꯤꯗ NLANLꯒꯤ ꯄ꯭ꯔꯁꯤꯗꯦꯟꯠ Y ꯃꯦꯃꯥ, ꯃꯄꯤ ꯀꯥꯎꯟꯁꯤꯜꯒꯤ ꯄ꯭ꯔꯁꯤꯗꯦꯟꯠ KC Romeo ꯑꯃꯗꯤ ꯔꯤꯁꯣꯔꯁ ꯄꯔꯁꯟ ꯑꯣꯏꯅ ꯑꯦꯗꯚꯣꯀꯦꯠ ꯂꯥꯏꯁ꯭ꯔꯝꯊꯦꯝ ꯖꯗꯨꯃꯅꯤ, ꯑꯦꯗꯚꯥꯏꯖꯔ UPFꯅ ꯋꯥ ꯉꯥꯡꯈꯤ꯫ ꯃꯔꯨꯑꯣꯏꯅ ꯇꯣꯉꯥꯟ ꯇꯣꯉꯥꯟꯕ ꯃꯁꯥ ꯂꯣꯏꯁꯪꯗꯒꯤ ꯂꯥꯛꯄ ꯃꯩꯔꯥ ꯄꯥꯏꯕꯤ ꯃꯦꯝꯕꯔ 50ꯔꯣꯝꯗ ꯃꯇꯧ ꯀꯔꯝꯅ ꯑꯩꯈꯣꯏꯒꯤ ꯑꯄꯨꯟꯕꯒꯤ ꯁꯛꯇꯝ ꯑꯁꯤ ꯃꯥꯡꯍꯟꯗꯨꯅ ꯄꯨꯟꯅ ꯍꯤꯡꯃꯤꯟꯅꯅꯕ ꯍꯣꯠꯅꯕꯗ ꯃꯩꯔꯥ ꯄꯥꯏꯕꯤ ꯂꯨꯆꯤꯡꯕꯤ ꯑꯃꯃꯝ ꯑꯣꯏꯗꯨꯅ ꯄꯨꯟꯅ ꯊꯧꯗꯥꯡ ꯂꯧꯃꯤꯟꯅꯗꯨꯅ ꯂꯝꯗꯝꯁꯤ ꯀꯟꯃꯤꯟꯅꯁꯤ ꯍꯥꯏꯕ ꯋꯥꯈꯜꯂꯣꯟꯗ ꯊꯧꯔꯝ ꯑꯁꯤ ꯄꯥꯡꯊꯣꯛꯄꯅꯤ ꯍꯥꯏꯅ ꯊꯝꯈꯤ꯫ ꯂꯝꯂꯣꯡ ꯊꯣꯡꯈꯣꯡꯗ ꯂꯩꯕ NLANLꯒꯤ ꯑꯣꯐꯤꯁꯇ ꯄꯥꯡꯊꯣꯛꯈꯤꯕ ꯊꯧꯔꯝ ꯑꯗꯨꯗ ꯇꯣꯉꯥꯟ ꯇꯣꯉꯥꯟꯕ ꯃꯁꯥ ꯂꯣꯏꯁꯪꯁꯤꯡꯗꯒꯤ ꯂꯥꯛꯄ ꯃꯩꯔꯥ ꯄꯥꯏꯕꯤꯁꯤꯡꯒꯤ ꯃꯥꯏꯀꯩꯗ ꯋꯥꯍꯪ ꯀꯌꯥ ꯅꯩꯅꯗꯨꯅ ꯂꯩꯕꯥꯛꯀꯤ ꯑꯣꯏꯔꯤꯕ ꯋꯥꯊꯣꯛ ꯂꯥꯟꯊꯣꯛ ꯀꯌꯥ ꯑꯁꯤ ꯑꯃꯠꯇ ꯑꯣꯏꯕ ꯐꯤꯔꯦꯞ ꯑꯃꯒꯤ ꯃꯈꯥꯗ ꯄꯨꯟꯅ ꯂꯦꯞꯃꯤꯟꯅꯕ ꯍꯥꯏꯕ ꯋꯥꯔꯦꯞ ꯀꯌꯥ ꯂꯧꯃꯤꯟꯅꯈꯤ ꯍꯥꯏꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯑꯃꯔꯣꯝꯗꯅ ꯂꯪꯕꯟ ꯆꯔꯥ ꯇꯝꯕꯒꯤ ꯊꯧꯔꯝ ꯄꯥꯡꯊꯣꯛꯈ꯭ꯔꯦ꯫ ꯃꯍꯥꯔꯥꯖ ꯃꯣꯡꯌꯥꯝꯕ Multipurpose Livestock cum Agriculture and Social Forestry Cooperative Society Limitedꯅ ꯅꯨꯃꯤꯠ 15ꯅꯤ ꯆꯠꯊꯒꯗꯕ ꯄ꯭ꯔꯣꯒ꯭ꯔꯥꯝꯒꯤ ꯃꯅꯨꯡ ꯆꯟꯅ ꯉꯁꯤ ꯍꯤꯌꯥꯡꯊꯥꯡ ꯍꯩꯕꯣꯛ ꯂꯥꯛꯄꯒꯤ ꯈꯨꯕꯝꯒꯤ ꯑꯀꯣꯏꯕ ꯃꯐꯝꯁꯤꯡꯗ ꯁꯣꯁꯥꯏꯇꯤꯒꯤ ꯊꯧꯃꯤꯁꯤꯡꯒ MSYC ꯍꯤꯌꯥꯡꯊꯥꯡ ꯇꯔꯥꯍꯩ ꯀꯣꯟꯖꯤꯟꯒꯤ ꯃꯤꯑꯣꯏꯁꯤꯡꯒ ꯈꯨꯠꯁꯝꯅꯗꯨꯅ ꯎ ꯆꯥꯔꯥ ꯀꯌꯥ ꯊꯥꯈ꯭ꯔꯦ ꯑꯃꯗꯤ ꯏꯄꯥ ꯏꯄꯨꯁꯤꯡꯒꯤ ꯃꯐꯝꯗ ꯂꯪꯕꯟ ꯆꯔꯥ ꯇꯝꯕꯒꯤ ꯊꯧꯔꯝ ꯄꯥꯡꯊꯣꯛꯈ꯭ꯔꯦ꯫ ꯁꯣꯁꯥꯏꯇꯤ ꯑꯁꯤꯒꯤ ꯄ꯭ꯔꯁꯤꯗꯦꯟꯠ M ꯗꯦꯅꯦꯁꯣꯔꯅ ꯐꯣꯡꯗꯣꯛꯈꯤꯕꯗ, ꯐꯥꯎꯟꯗꯔ ꯄ꯭ꯔꯁꯤꯗꯦꯟꯠ M ꯒꯧꯔꯣ ꯁꯤꯡꯍꯅ ꯄꯥꯝꯖꯔꯝꯕ ꯋꯥꯈꯜꯂꯣꯟꯒꯤ ꯃꯇꯨꯡ ꯏꯟꯅ ꯆꯤꯟꯖꯥꯛꯇ ꯃꯤꯄꯥꯟ ꯇꯥꯡꯗꯕ, ꯑꯏꯪ ꯑꯁꯥꯒꯤ ꯈꯜꯕꯨ ꯀꯟꯅꯕꯒꯤ ꯈꯣꯡꯊꯥꯡ ꯑꯣꯏꯅ ꯃꯐꯝ ꯃꯐꯝꯁꯤꯡꯗ ꯆꯠꯇꯨꯅ ꯎ ꯆꯥꯔꯥ ꯊꯥꯗꯨꯅ ꯂꯥꯛꯂꯤ꯫ ꯉꯁꯤ ꯃꯉꯥꯅꯤ ꯆꯟꯕ ꯅꯨꯃꯤꯠ ꯑꯁꯤꯗ ꯍꯤꯌꯥꯡꯊꯥꯡ ꯍꯩꯕꯣꯛ ꯂꯥꯛꯄꯒꯤ ꯈꯨꯕꯝ ꯑꯃꯗꯤ ꯑꯀꯣꯏꯕꯒꯤ ꯃꯐꯝꯁꯤꯡꯗ ꯎ ꯆꯥꯔꯥ ꯊꯥꯕ ꯑꯃꯗꯤ ꯂꯩꯑꯣꯏꯈ꯭ꯔꯕ ꯏꯄꯥ ꯏꯄꯨꯁꯤꯡꯒꯤ ꯃꯐꯝꯗ ꯂꯥꯡꯕꯟ ꯆꯔꯥ ꯍꯩꯀꯠ ꯂꯩꯀꯠ ꯇꯝꯕꯒꯤ ꯊꯧꯔꯝ ꯑꯁꯤ ꯄꯥꯡꯊꯣꯛꯄꯅꯤ꯫ ꯃꯈꯥ ꯇꯥꯅ ꯃꯐꯝ ꯃꯐꯝꯁꯤꯡꯗ ꯆꯠꯇꯨꯅ ꯂꯦꯝꯍꯧꯔꯤꯕ ꯅꯨꯄꯤꯁꯤꯡ ꯑꯁꯤꯗ ꯎ ꯆꯥꯔꯥ ꯀꯌꯥ ꯊꯥꯈꯤꯒꯅꯤ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯑꯇꯣꯞꯄ ꯃꯔꯨꯑꯣꯏꯕ ꯄꯥꯎ ꯈꯔ ꯃꯌꯥꯝꯅ ꯊꯝꯖꯒꯦ꯫ ꯃ꯭ꯌꯥꯟꯃꯥꯔꯅ ꯏꯁꯤꯡ ꯏꯆꯥꯎꯒꯤ ꯑꯋꯥꯕ ꯅꯪꯂꯕ ꯃꯤꯑꯣꯏꯁꯤꯡ ꯈꯨꯟꯗꯥ ꯂꯩꯇꯥꯍꯟꯅꯕꯒꯤꯗꯃꯛꯇ ꯗꯣꯅꯦꯁꯟ ꯐꯪꯂꯦ꯫ ꯃ꯭ꯌꯥꯟꯃꯥꯔꯒꯤ ꯑꯣꯊꯣꯔꯤꯇꯤꯁꯤꯡꯅ ꯏꯁꯤꯡ ꯏꯆꯥꯎꯒꯤ ꯑꯋꯥ ꯑꯅꯥ ꯅꯪꯂꯕ ꯃꯤꯑꯣꯏꯁꯤꯡꯗ US dollar million 14.2ꯒꯤ ꯁꯦꯟꯐꯝ ꯌꯦꯟꯊꯣꯛꯈ꯭ꯔꯦ ꯑꯃꯗꯤ ꯏꯁꯤꯡ ꯏꯆꯥꯎꯒꯤ ꯑꯋꯥ ꯑꯅꯥ ꯇꯥꯔꯕ ꯃꯤꯑꯣꯏꯁꯤꯡ ꯈꯨꯟꯗꯥ ꯂꯩꯇꯥꯍꯟꯅꯕꯒꯤꯗꯃꯛꯇ ꯗꯣꯅꯦꯁꯟꯒꯤ ꯁꯦꯟꯐꯝ ꯐꯪꯈ꯭ꯔꯦ ꯍꯥꯏꯅ ꯂꯣꯀꯦꯜ ꯃꯤꯗꯤꯌꯥ ꯔꯤꯄꯣꯔꯠꯁꯤꯡꯅ ꯐꯣꯡꯗꯣꯛꯈꯤ꯫ ꯊꯥꯡꯖ ꯅꯨꯃꯤꯠꯇ Myanmar State Administration Council Chairman Senior General Min Aung Hlaing ꯂꯥꯎꯊꯣꯛꯈꯤꯕꯗ ꯁꯦꯟꯐꯝꯁꯤꯡ ꯑꯗꯨ ꯌꯦꯟꯊꯣꯛꯈ꯭ꯔꯦ ꯍꯥꯏꯅ ꯈꯪꯍꯟꯈꯤ꯫ ꯒꯣꯚꯔꯟꯃꯦꯟꯠꯀꯤ ꯃꯥꯏꯀꯩꯗꯒꯤ ꯑꯦꯂꯣꯀꯦꯠ ꯐꯟ ꯑꯗꯨ ꯁꯤꯖꯤꯟꯅꯔꯒꯅꯤ꯫ ꯃꯁꯤꯗ ꯗꯣꯅꯔꯁꯤꯡꯗꯒꯤ ꯄꯤꯔꯛꯄ ꯃꯇꯦꯡꯁꯤꯡ ꯑꯗꯨꯁꯨ ꯏꯁꯤꯡ ꯏꯆꯥꯎꯒꯤ ꯑꯋꯥ ꯑꯅꯥ ꯇꯥꯔꯕ ꯃꯤꯑꯣꯏꯁꯤꯡ ꯈꯨꯟꯗꯥ ꯂꯩꯇꯥꯍꯟꯅꯅꯕ ꯍꯣꯠꯅꯕꯗ ꯃꯇꯦꯡ ꯑꯣꯏꯒꯅꯤ ꯍꯥꯏꯔꯤ꯫ ꯊꯥꯡꯖ ꯅꯨꯃꯤꯠꯇ ꯄꯥꯡꯊꯣꯛꯈꯤꯕ ꯁꯦꯔꯦꯃꯣꯅꯤ ꯑꯗꯨꯗ ꯗꯣꯂꯔ ꯃꯤꯂꯤꯌꯟ 15.2ꯒꯤ ꯁꯦꯟꯐꯝ ꯗꯣꯅꯦꯁꯟ ꯐꯪꯂꯦ ꯍꯥꯏꯔꯤ꯫ ꯁꯦꯅꯤꯌꯔ ꯖꯦꯅꯔꯦꯜ ꯃꯤꯟ ꯑꯥꯎꯡ ꯍꯂꯥꯏꯡꯅ ꯗꯣꯅꯔꯁꯤꯡ ꯑꯗꯨꯕꯨꯁꯨ ꯃꯇꯦꯡ ꯄꯥꯡꯕꯤꯔꯛꯈꯤꯕꯒꯤꯗꯃꯛ ꯊꯥꯒꯠꯄ ꯎꯠꯂꯦ ꯍꯥꯏꯈꯤ꯫ ꯃ꯭ꯌꯥꯟꯃꯥꯔꯗ ꯍꯟꯗꯛꯇ ꯇꯥꯏꯐꯨꯟ ꯌꯥꯒꯤ ꯂꯥꯛꯄꯗꯒꯤ ꯆꯥꯎꯅ ꯑꯃꯥꯡ ꯑꯇꯥ ꯊꯣꯛꯈ꯭ꯔꯦ꯫ ꯃ꯭ꯌꯥꯟꯃꯥꯔꯗ ꯇꯥꯏꯐꯨꯟ ꯌꯥꯒꯤ ꯂꯥꯛꯈꯤꯕꯒꯤ ꯏꯁꯤꯡ ꯏꯆꯥꯎ ꯊꯣꯛꯈꯤꯕ ꯑꯁꯤꯗ ꯁꯤꯈꯤꯕ ꯃꯤꯑꯣꯏ ꯃꯁꯤꯡ 300 ꯌꯧꯈ꯭ꯔꯦ, ꯑꯗꯨꯒ ꯃꯤꯑꯣꯏ 89ꯅ ꯊꯤꯐꯝ ꯈꯪꯗꯅ ꯂꯩꯔꯤ ꯍꯥꯏꯔꯤ꯫ ꯇꯥꯏꯐꯨꯟ ꯌꯥꯒꯤ ꯑꯁꯤ ꯑꯋꯥꯡ ꯊꯪꯕ ꯚꯦꯠꯅꯥꯝ, ꯂꯥꯑꯣꯁ, ꯊꯥꯏꯂꯦꯟ ꯑꯃꯗꯤ ꯃ꯭ꯌꯥꯟꯃꯥꯔꯒꯤ ꯁꯔꯨꯛꯇ ꯆꯌꯣꯜ ꯑꯃꯒꯤ ꯃꯃꯥꯡꯗ ꯂꯥꯛꯈꯤꯕꯅꯤ꯫ ꯂꯣꯏꯅꯅ ꯂꯦꯟꯁ꯭ꯂꯥꯏꯗ ꯑꯃꯗꯤ ꯏꯁꯤꯡ ꯏꯆꯥꯎ ꯊꯣꯛꯄꯅ ꯃꯔꯝ ꯑꯣꯏꯔꯒ ꯃꯤꯑꯣꯏ ꯀꯌꯥ ꯏꯁꯤꯡ ꯏꯆꯥꯎꯒꯤ ꯑꯋꯥꯕ ꯃꯥꯌꯣꯛꯅꯍꯜꯂꯤꯕꯅꯤ ꯍꯥꯏꯔꯤ꯫ ꯃ꯭ꯌꯥꯟꯃꯥꯔꯒꯤ ꯑꯣꯏꯅ ꯂꯧ ꯍꯦꯛꯇꯔ 2,70,000 ꯍꯦꯟꯅ ꯑꯃꯥꯡ ꯑꯇꯥ ꯊꯣꯛꯈ꯭ꯔꯦ, ꯑꯗꯨꯒ ꯐꯥꯔꯝꯗ ꯂꯩꯔꯤꯕ ꯁꯥ ꯁꯟ ꯂꯥꯈ 1ꯔꯣꯝ ꯍꯦꯟꯕꯅ ꯁꯤꯈ꯭ꯔꯕꯅꯤ ꯍꯥꯏꯔꯤ꯫ ꯍꯧꯈꯤꯕ ꯆꯍꯤ 3ꯂꯣꯝ ꯆꯨꯞꯅ ꯀꯟꯐ꯭ꯂꯤꯛ ꯊꯣꯛꯇꯨꯅ ꯂꯥꯛꯈꯤꯕꯁꯤꯗ ꯅꯣꯡ ꯆꯨꯡꯁꯤꯜꯂꯛꯄꯗꯒꯤ ꯏꯁꯤꯡ ꯏꯆꯥꯎ ꯊꯣꯛꯆꯤꯜꯂꯛꯈꯤꯕ ꯑꯁꯤꯅ ꯂꯩꯕꯥꯛ ꯑꯁꯤꯒꯤ ꯃꯤꯌꯥꯝꯗ ꯑꯃꯨꯛꯀ ꯍꯦꯟꯅ ꯑꯋꯥꯕ ꯃꯥꯌꯣꯛꯅꯍꯜꯂꯦ ꯍꯥꯏꯔꯤ꯫ UNꯒꯤ ꯃꯥꯏꯀꯩꯗꯒꯤꯗꯤ ꯃ꯭ꯌꯥꯟꯃꯥꯔꯗ ꯂꯩꯔꯤꯕ ꯃꯤꯑꯣꯏ 630,000ꯔꯣꯝ ꯍꯦꯟꯕꯗ ꯃꯇꯦꯡ ꯄꯤꯕꯒꯤ ꯇꯉꯥꯏꯐꯗꯕ ꯂꯩꯔꯤ ꯍꯥꯏꯔꯤ꯫ ꯍꯧꯈꯤꯕ ꯆꯌꯣꯜꯗ ꯖꯨꯟꯇꯥꯒꯤ ꯃꯥꯏꯀꯩꯗꯒꯤ ꯌꯥꯝꯅ ꯇꯥꯡꯅ ꯊꯣꯛꯄ ꯊꯧꯗꯣꯛ ꯑꯃ ꯑꯣꯏꯅ ꯏꯁꯤꯡ ꯏꯆꯥꯎꯒꯤ ꯑꯋꯥꯕ ꯃꯥꯌꯣꯛꯅꯔꯤꯕ ꯑꯁꯤꯗ ꯃꯤꯔꯩꯕꯥꯛꯇꯒꯤ ꯃꯇꯦꯡ ꯄꯤꯕꯤꯅꯕ ꯇꯛꯁꯤꯟꯈꯤꯕꯅꯤ꯫ ꯃꯁꯤ ꯃ꯭ꯌꯥꯟꯃꯥꯔꯗ ꯃꯃꯥꯡꯒꯤ ꯃꯇꯝꯗꯗꯤ ꯏꯁꯤꯡ ꯏꯆꯥꯎꯒꯤ ꯑꯋꯥꯕ ꯅꯪꯕ ꯃꯇꯝꯗ ꯃꯤꯔꯩꯕꯥꯛꯇꯒꯤ ꯃꯇꯦꯡ ꯄꯥꯡꯕ ꯍꯥꯏꯕꯁꯤ ꯑꯌꯥꯕ ꯄꯤꯈꯤꯗꯦ ꯍꯥꯏꯔꯤ꯫ ꯖꯨꯟꯇꯥꯒꯤ ꯆꯤꯐ ꯑꯣꯏꯔꯤꯕ ꯃꯤꯟ ꯑꯥꯎꯡ ꯍꯂꯥꯏꯡꯅꯁꯨ ꯊꯥ 6ꯀꯤ ꯃꯇꯝꯒꯤ ꯃꯅꯨꯡꯗ ꯏꯁꯤꯡ ꯏꯆꯥꯎꯒꯤ ꯑꯋꯥꯕ ꯅꯪꯂꯕ ꯃꯤꯑꯣꯏꯁꯤꯡ ꯈꯨꯟꯗꯥ ꯂꯩꯇꯥꯍꯟꯅꯕꯒꯤ ꯊꯕꯛ ꯃꯄꯨꯡ ꯐꯥꯅ ꯄꯥꯡꯊꯣꯛꯅꯕ ꯇꯛꯁꯤꯟꯈ꯭ꯔꯦ ꯍꯥꯏꯔꯤ꯫ ꯃꯔꯛ ꯑꯁꯤꯗ ꯏꯟꯗꯤꯌꯥꯒꯤ ꯅꯦꯚꯤꯒꯤ ꯖꯍꯥꯖ ꯑꯃꯁꯨ ꯌꯨꯝꯁꯀꯩꯁ ꯅꯨꯃꯤꯠꯇ ꯃ꯭ꯌꯥꯟꯃꯥꯔꯗ ꯏꯁꯤꯡ ꯏꯆꯥꯎꯒꯤ ꯑꯋꯥꯕ ꯅꯪꯂꯕ ꯃꯤꯑꯣꯏꯁꯤꯡꯗ ꯆꯥꯅ ꯊꯛꯅꯕ, ꯐꯤꯔꯣꯜ, ꯍꯤꯗꯥꯛ ꯂꯥꯡꯊꯛ ꯑꯃꯗꯤ ꯇꯦꯟꯠꯅꯆꯤꯡꯕ ꯃꯇꯦꯡ ꯄꯥꯡꯅꯕ ꯆꯪꯁꯤꯟꯈ꯭ꯔꯦ ꯍꯥꯏꯔꯦꯅꯁꯨ ꯄꯥꯎ ꯑꯁꯤꯗ ꯃꯈꯥ ꯇꯥꯅꯁꯨ ꯐꯣꯡꯗꯣꯔꯛꯂꯤ꯫ ꯑꯇꯦꯟꯕ ꯄꯥꯎ ꯈꯔ ꯃꯌꯥꯝꯗ ꯊꯝꯖꯒꯦ꯫ ꯑꯂꯥꯕꯥꯃꯥꯗ ꯆꯠꯊꯈꯤꯕ ꯃꯥꯁ ꯁꯨꯇꯤꯡꯗ ꯃꯤꯑꯣꯏ ꯃꯔꯤ ꯁꯤꯔꯦ, 19ꯅ ꯁꯣꯛꯂꯦ꯫ ꯑꯂꯥꯕꯥꯃꯥꯒꯤ ꯕꯔꯃꯤꯡꯍꯝꯗ ꯆꯠꯊꯔꯛꯈꯤꯕ ꯃꯥꯁ ꯁꯨꯇꯤꯡꯗ ꯃꯤꯑꯣꯏ ꯃꯔꯤ ꯁꯤꯔꯦ, ꯑꯗꯨꯒ 18ꯅ ꯑꯁꯣꯛ ꯑꯄꯟ ꯅꯪꯈ꯭ꯔꯦ ꯍꯥꯏꯅ ꯄꯨꯂꯤꯁꯀꯤ ꯄꯥꯎ ꯑꯃꯒꯤ ꯃꯇꯨꯡ ꯏꯟꯅ ꯐꯣꯡꯗꯣꯛꯂꯤ꯫ ꯊꯥꯡꯖ ꯅꯨꯃꯤꯠꯀꯤ ꯑꯊꯦꯡꯕ ꯃꯇꯝꯗ ꯅꯣꯡꯃꯩ ꯄꯥꯏꯕ ꯃꯤꯑꯣꯏ ꯀꯌꯥ ꯑꯃꯅ ꯕꯔꯃꯤꯡꯍꯝ ꯁꯤꯇꯤꯒꯤ ꯐꯥꯏꯚ ꯄꯣꯏꯟꯠ ꯗꯤꯁꯇ꯭ꯔꯤꯛꯇ ꯀꯥꯞꯁꯤꯜꯂꯛꯈꯤꯕꯅꯤ꯫ ꯑꯣꯐꯤꯁꯥꯔꯁꯤꯡꯅ ꯅꯨꯄꯥ ꯑꯅꯤ ꯑꯃꯗꯤ ꯅꯨꯄꯤ ꯑꯃꯒꯤ ꯑꯁꯤꯕ ꯍꯛꯆꯥꯡꯗ ꯔꯤꯀꯣꯚꯔ ꯇꯧꯈ꯭ꯔꯦ, ꯑꯗꯨꯒ ꯃꯔꯤꯁꯨꯕ ꯃꯤꯑꯣꯏ ꯑꯃꯅ ꯍꯣꯁꯄꯤꯇꯥꯜꯗ ꯄꯨꯈꯠꯂꯕ ꯃꯇꯨꯡꯗ ꯂꯥꯏꯀꯠꯅꯕ ꯉꯝꯗꯅ ꯂꯩꯈꯤꯗꯕꯅꯤ ꯍꯥꯏꯔꯤ꯫ ꯗꯤꯇꯦꯛꯇꯤꯚꯁꯤꯡꯒꯤ ꯃꯥꯏꯀꯩꯗꯒꯤꯁꯨ ꯒꯟꯃꯦꯟꯁꯤꯡ ꯑꯗꯨꯒꯤ ꯂꯤꯈꯨꯜ ꯂꯤꯕꯒꯤ ꯊꯕꯛ ꯆꯠꯊꯔꯤ꯫ ꯍꯧꯖꯤꯛ ꯐꯥꯎꯕꯒꯤ ꯑꯣꯏꯅꯗꯤ ꯊꯧꯗꯣꯛ ꯑꯗꯨꯒ ꯃꯔꯤ ꯂꯩꯅꯅ ꯃꯤꯐꯥ ꯃꯤꯄꯨꯟ ꯑꯃꯠꯇ ꯂꯩꯇ꯭ꯔꯤ ꯍꯥꯏꯔꯤ꯫ ꯄꯨꯂꯤꯁ ꯑꯣꯐꯤꯁꯥꯔ ꯑꯣꯏꯕ ꯃꯤꯑꯣꯏ ꯑꯃꯅ ꯐꯣꯡꯗꯣꯛꯈꯤꯕꯗ, ꯅꯣꯡꯃꯩ ꯀꯥꯞꯄꯒꯤ ꯊꯧꯗꯣꯛ ꯑꯁꯤ ꯌꯥꯝꯅ ꯇꯣꯏꯅ ꯊꯣꯛꯄ ꯊꯧꯗꯣꯛ ꯑꯃ ꯑꯣꯏꯈꯠꯂꯛꯂꯦ꯫ ꯀꯔꯤ ꯃꯔꯝꯒꯤꯗꯃꯛꯇ ꯑꯦꯇꯦꯛ ꯑꯗꯨ ꯆꯠꯊꯔꯝꯕꯅꯣ ꯍꯥꯏꯕꯒꯤ ꯃꯇꯥꯡꯗ ꯊꯤꯖꯤꯟ ꯍꯨꯝꯖꯤꯟꯕꯒꯤ ꯊꯕꯛ ꯆꯠꯊꯔꯤ꯫ ꯄꯨꯂꯤꯁꯅ ꯄꯤꯈꯤꯕ ꯁ꯭ꯇꯦꯠꯃꯦꯟꯠ ꯑꯃꯗꯗꯤ, FBI ꯑꯃꯗꯤ ꯑꯇꯩ ꯑꯇꯣꯞꯄ ꯐꯦꯗꯔꯦꯜ ꯑꯦꯖꯦꯟꯁꯤꯒ ꯂꯣꯏꯅꯅ ꯄꯨꯟꯅ ꯍꯣꯠꯅꯃꯤꯟꯅꯗꯨꯅ ꯊꯧꯗꯣꯛ ꯑꯁꯤꯒꯤ ꯃꯇꯥꯡꯗ ꯂꯪꯂꯥ ꯂꯪꯖꯤꯟ ꯈꯪꯗꯣꯛꯅꯅꯕ ꯍꯣꯠꯅꯔꯤ꯫ ꯀꯅꯥꯒꯨꯝꯕ ꯃꯤꯑꯣꯏꯁꯤꯡꯅ ꯊꯧꯗꯣꯛ ꯑꯁꯤꯒ ꯃꯔꯤ ꯂꯩꯅꯅ ꯏ-ꯄꯥꯎ ꯄꯤꯕ ꯉꯝꯕ ꯃꯤꯑꯣꯏꯗ ꯗꯣꯂꯔ 5,000ꯒꯤ ꯔꯤꯋꯥꯔꯗ ꯄꯤꯒꯅꯤ ꯍꯥꯏꯅ ꯂꯥꯎꯊꯣꯛꯈ꯭ꯔꯦ꯫ ꯐꯥꯏꯚ ꯄꯣꯏꯟꯠ ꯁꯥꯎꯊ ꯗꯤꯁꯇ꯭ꯔꯤꯛ ꯑꯁꯤ ꯑꯍꯤꯡꯕ ꯃꯇꯝꯗ ꯃꯤꯌꯥꯝꯅ ꯍꯔꯥꯎ ꯇꯌꯥꯝꯅ ꯂꯩꯐꯝ ꯃꯐꯝ ꯑꯃ ꯑꯣꯏꯅ ꯈꯪꯅꯔꯤꯕꯅꯤ꯫ ꯃꯦꯒꯥꯅꯣꯂꯤꯌꯥ ꯑꯦꯚꯦꯅ꯭ꯌꯨꯗ ꯅꯣꯡꯃꯩ ꯀꯥꯞꯄꯒꯤ ꯊꯧꯗꯣꯛ ꯑꯗꯨ ꯊꯣꯛꯈꯤ꯫ ꯊꯧꯗꯣꯛ ꯑꯗꯨꯗ ꯑꯁꯣꯛ ꯑꯄꯟ ꯅꯪꯕ ꯃꯤꯑꯣꯏ ꯀꯌꯥ ꯑꯃꯁꯨ ꯌꯥꯎꯔꯦ ꯍꯥꯏꯔꯦꯅꯁꯨ ꯄꯥꯎ ꯑꯁꯤꯗ ꯃꯈꯥ ꯇꯥꯅꯁꯨ ꯐꯣꯡꯗꯣꯔꯛꯂꯤ꯫ ꯑꯃꯔꯣꯝꯗꯅ, ꯆꯩꯅꯥꯅ ꯑꯔꯨꯅꯥꯆꯜ ꯄ꯭ꯔꯗꯦꯁꯀꯤ ꯉꯝꯈꯩ ꯃꯅꯥꯛ ꯅꯛꯅ ꯑꯅꯧꯕ ꯍꯦꯂꯤꯄꯣꯔꯠ ꯁꯥꯔꯤ꯫ ꯆꯩꯅꯥꯅ ꯏꯟꯗꯤꯌꯥꯒꯤ ꯑꯔꯨꯅꯥꯆꯜ ꯄ꯭ꯔꯗꯦꯁꯀ ꯂꯣꯟꯅꯕ ꯉꯝꯈꯩ ꯄꯔꯤꯡꯒꯤ ꯐꯤꯁꯇꯦꯜ ꯁꯦꯛꯇꯔꯗ ꯑꯅꯧꯕ ꯍꯦꯂꯤꯄꯣꯔꯠ ꯁꯥꯔꯦ ꯍꯥꯏꯅ ꯃꯤꯗꯤꯌꯥ ꯔꯤꯄꯣꯔꯠꯀꯤ ꯋꯥꯔꯣꯜ ꯃꯇꯨꯡ ꯏꯟꯅ ꯐꯣꯡꯗꯣꯔꯛꯂꯤ꯫ ꯆꯩꯅꯥꯅ ꯁꯥꯒꯠꯂꯤꯕ ꯑꯅꯧꯕ ꯍꯦꯂꯤꯄꯣꯔꯠ ꯑꯗꯨ ꯏꯟꯗꯤꯌꯥꯒꯤ ꯕꯣꯔꯗꯔꯗꯒꯤ ꯀꯤꯂꯣꯃꯤꯇꯔ 20 ꯂꯣꯝ ꯂꯥꯞꯅ ꯂꯩꯕ ꯃꯐꯝꯗꯅꯤ꯫ ꯃꯁꯤꯅ ꯃꯐꯝ ꯑꯗꯨꯗ ꯆꯩꯅꯥꯒꯤ ꯃꯤꯂꯤꯇꯔꯤꯒꯤ ꯇꯧꯕ ꯉꯝꯕꯒꯤ ꯁꯛꯇꯤ ꯑꯗꯨ ꯍꯦꯟꯒꯠꯍꯟꯕ ꯉꯝꯒꯅꯤ꯫ ꯍꯦꯂꯤꯄꯣꯔꯠ ꯑꯁꯤ ꯆꯩꯅꯥꯅ ꯁꯥꯏꯅꯣ ꯏꯟꯗꯤꯌꯥ ꯕꯣꯔꯗꯔꯗ ꯏꯟꯐ꯭ꯔꯥꯁ꯭ꯇ꯭ꯔꯛꯆꯔ ꯃꯣꯗꯔꯅꯥꯏꯖ ꯇꯧꯅꯕꯒꯤ ꯁꯔꯨꯛ ꯑꯣꯏꯅ ꯁꯥꯒꯠꯂꯛꯄꯅꯤ꯫ ꯃꯁꯤꯗ ꯆꯥꯏꯅꯥꯅ ꯃꯈꯣꯏꯒꯤ ꯂꯥꯟꯃꯤ ꯑꯃꯗꯤ ꯈꯨꯠꯁꯨ ꯈꯨꯠꯂꯥꯏꯁꯤꯡ ꯑꯊꯨꯕ ꯃꯇꯝꯗ ꯍꯣꯟꯗꯣꯛ ꯍꯣꯟꯖꯤꯟ ꯇꯧꯕꯒꯤ ꯈꯨꯗꯣꯡꯆꯥꯕꯁꯨ ꯍꯦꯟꯒꯠꯍꯟꯒꯅꯤ ꯍꯥꯏꯅ ꯗꯤꯐꯦꯟꯁ ꯑꯦꯅꯥꯂꯤꯁꯁꯤꯡꯒꯤ ꯋꯥꯔꯣꯜ ꯃꯇꯨꯡ ꯏꯟꯅ ꯐꯣꯡꯗꯣꯛꯂꯤ ꯍꯥꯏꯅꯁꯨ ꯄꯥꯎ ꯑꯁꯤꯗ ꯃꯈꯥ ꯇꯥꯔꯤ꯫ ꯑꯦꯛꯁꯄꯔꯠꯁꯤꯡꯅ ꯐꯣꯡꯗꯣꯔꯛꯈꯤꯕ ꯋꯥꯔꯣꯜꯒꯤ ꯃꯇꯨꯡ ꯏꯟꯅ, ꯆꯥꯏꯅꯥꯅ ꯁꯥꯒꯠꯂꯛꯂꯤꯕ ꯑꯅꯧꯕ ꯍꯦꯂꯤꯄꯣꯔꯠ ꯑꯁꯤꯅ ꯆꯥꯏꯅꯥꯒꯤ ꯕꯣꯔꯗꯔ ꯄꯦꯇ꯭ꯔꯣꯜꯒꯤ ꯀꯦꯄꯦꯕꯤꯂꯤꯇꯤ ꯑꯗꯨ ꯍꯦꯟꯒꯠꯍꯟꯕ ꯉꯝꯕꯒ ꯂꯣꯏꯅꯅ ꯑꯊꯨꯕ ꯃꯇꯝꯗ ꯂꯥꯟꯃꯤꯁꯤꯡ ꯑꯃꯗꯤ ꯁꯔꯚꯤꯂꯦꯟꯁ ꯏꯀ꯭ꯋꯤꯞꯃꯦꯟꯠꯁꯤꯡ ꯗꯤꯄ꯭ꯂꯣꯏ ꯇꯧꯕ ꯉꯝꯕꯒꯤ ꯈꯨꯗꯣꯡꯆꯥꯕꯗꯨ ꯂꯩꯍꯟꯒꯅꯤ꯫ ꯃꯁꯤꯅ ꯆꯥꯏꯅꯥꯕꯨ ꯕꯣꯔꯗꯔ ꯄꯔꯤꯡ ꯑꯗꯨꯗ ꯃꯣꯅꯤꯇꯔ ꯇꯧꯕ ꯉꯝꯕꯒꯤ ꯁꯛꯇꯤ ꯑꯗꯨ ꯍꯦꯟꯒꯠꯍꯟꯕꯒ ꯂꯣꯏꯅꯅ ꯉꯝꯈꯩ ꯋꯥꯡꯃꯗꯒꯤ ꯂꯥꯟꯗꯥꯁꯤꯜꯂꯛꯄ ꯃꯇꯝꯗ ꯃꯗꯨꯕꯨ ꯉꯥꯛꯊꯣꯛꯅꯕ ꯍꯣꯠꯅꯕꯗ ꯍꯦꯟꯅ ꯈꯨꯗꯣꯡꯆꯥꯕ ꯂꯩꯍꯟꯒꯅꯤ ꯍꯥꯏꯔꯤ ꯍꯥꯏꯅꯁꯨ ꯄꯥꯎ ꯑꯁꯤꯗ ꯃꯈꯥ ꯇꯥꯔꯤ꯫ ꯑꯗꯣ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫